ꯍꯥꯏ ꯃꯌꯥꯝ, ꯉꯁꯤꯁꯨ ꯇꯔꯥꯝꯅ ꯑꯣꯛꯆꯔꯤ꯫ ꯆꯦꯅꯦꯜ ꯑꯁꯤꯅ ꯑꯅꯧꯕ ꯚꯤꯗꯤꯑꯣ ꯑꯃꯒ ꯄꯨꯖꯔꯛꯀꯦ꯫ ꯉꯁꯤꯒꯤ ꯚꯤꯗꯤꯑꯣꯁꯤꯗꯤ ꯍꯥꯟꯅ ꯊꯥꯒꯠꯆꯈꯤꯕ ꯚꯤꯗꯤꯑꯣꯗꯒꯤ ꯃꯈꯥ ꯁꯝꯊꯖꯔꯛꯄ ꯚꯤꯗꯤꯑꯣ ꯍꯥꯏꯇꯥꯔꯦ꯫ ꯃꯌꯥꯝꯗ ꯈꯪꯍꯟꯕꯗ ꯌꯥꯝꯅ ꯀꯥꯟꯅꯒꯗꯕ ꯑꯃꯁꯨꯡ ꯃꯌꯥꯝꯅꯁꯨ ꯆꯤꯡꯅꯕ ꯀꯌꯥꯗ ꯀꯣꯛꯅꯕꯒꯤꯗꯃꯛꯇ ꯊꯝꯖꯕ ꯚꯤꯗꯤꯑꯣꯅꯤ ꯍꯥꯏꯇꯥꯔꯦ꯫ ꯃꯃꯥꯡꯗ ꯑꯩꯅ ꯚꯤꯗꯤꯑꯣ ꯑꯃ ꯁꯦꯝꯖꯈ꯭ꯔꯦ, ꯃꯔꯝꯗꯤ BP stroke ꯇꯧꯗꯨꯅ ꯂꯩꯕ ꯊꯧꯕꯥꯜ ꯅꯤꯉꯣꯝꯕꯝꯗꯒꯤ ꯍꯦꯔꯥ ꯀꯧꯕ, ꯅꯤꯉꯣꯝꯕꯝ ꯍꯦꯔꯥ ꯀꯧꯕ ꯑꯍꯜ ꯑꯃ, ꯑꯩꯈꯣꯏ ꯀꯀꯥ ꯑꯃ, ꯃꯍꯥꯛꯁꯦ BP stroke ꯇꯧꯗꯨꯅ ꯐꯃꯨꯡꯗ ꯌꯥꯇꯥꯗꯨꯅ ꯂꯩꯔꯝꯃꯤ꯫ ꯂꯩꯔꯝꯃꯕ ꯃꯇꯨꯡꯗ ꯑꯩꯈꯣꯏ ꯊꯦꯡꯅꯕꯗꯒꯤ ꯐꯥꯏꯇꯣꯂꯥꯏꯐ ꯀꯝꯄꯅꯤꯁꯤꯒꯤ ꯑꯣꯏꯕ ꯅꯦꯆꯔ ꯏꯟ ꯍꯥꯏꯕ ꯀꯩꯅꯣꯁꯤ, ꯄ꯭ꯔꯗꯛꯁꯤ ꯃꯉꯣꯟꯗ ꯁꯤꯖꯤꯟꯅꯍꯜꯂꯦ꯫ ꯁꯤꯖꯤꯟꯅꯔꯕ ꯀꯥꯟꯁꯤꯗ ꯃꯃꯥꯡꯗ ꯑꯩꯅ ꯚꯤꯗꯤꯑꯣ ꯎꯠꯆꯈ꯭ꯔꯕꯅꯦ, ꯃꯗꯨꯒꯤ ꯐꯒꯠꯂꯛꯄꯒꯤ ꯑꯍꯣꯡꯕ ꯂꯥꯛꯄꯗꯣ ꯀꯔꯝꯕ ꯃꯇꯝꯒꯤ ꯍꯥꯏꯕ ꯃꯇꯝꯗ, ꯖꯁ 17 ꯗꯦꯖ, ꯅꯨꯃꯤꯠ 17ꯅꯤꯒꯤ ꯃꯇꯨꯡꯗ ꯃꯍꯥꯛꯁꯦ ꯐꯃꯨꯡꯗ ꯂꯦꯡꯗꯅ ꯇꯨꯝꯗꯅ ꯑꯗꯨꯝ ꯂꯩꯔꯝꯕ ꯃꯍꯥꯛꯁꯦ, ꯍꯧꯒꯠ ꯀꯥꯡꯈꯠꯄ ꯉꯝꯗꯅ ꯂꯩꯔꯝꯕ ꯃꯍꯥꯛꯁꯦ ꯅꯨꯃꯤꯠ 17ꯅꯤꯗ ꯐꯝꯃꯒ ꯂꯩꯕ ꯉꯝꯃꯛꯄ, ꯑꯗꯨꯒ ꯃꯤꯅ ꯁꯝꯃꯀꯥꯟꯗ ꯃꯉꯣꯟꯗ ꯆꯠꯄ ꯉꯝꯃꯛꯄ ꯀꯣ, ꯁꯤꯒꯨꯝꯕꯒꯤ ꯑꯍꯣꯡꯕ ꯂꯥꯛꯄꯒꯤ ꯚꯤꯗꯤꯑꯣ ꯑꯃ ꯑꯩ ꯃꯌꯥꯝꯗ ꯑꯗꯨꯝ ꯎꯍꯟꯖꯈ꯭ꯔꯦ ꯍꯥꯏꯇꯥꯔꯦ꯫ ꯑꯗꯨꯒꯤ ꯃꯇꯨꯡ ꯇꯥꯔꯛꯄꯗ ꯉꯁꯤꯁꯦ, ꯉꯔꯥꯡꯁꯦ ꯑꯩꯅ ꯅꯨꯃꯤꯠ 45ꯅꯤ ꯆꯞ ꯆꯥꯔꯦ꯫ ꯅꯨꯃꯤꯠ 45ꯅꯤ ꯃꯇꯝꯁꯤꯗ ꯑꯃꯨꯛꯀ ꯃꯉꯣꯟꯗ ꯂꯥꯛꯄ ꯑꯍꯣꯡꯕꯗꯨꯅꯤ ꯉꯁꯤ ꯑꯩꯅ ꯑꯃꯨꯛ ꯃꯌꯥꯝꯗ ꯎꯍꯟꯖꯗꯣꯔꯤꯁꯦ꯫ ꯍꯥꯏꯕꯗꯤ ꯃꯁꯥ ꯃꯊꯟꯇ ꯍꯧꯒꯠꯆꯕ ꯉꯝꯖꯔꯦ ꯍꯧꯖꯤꯛꯁꯤ꯫ Then ꯑꯗꯨꯒ ꯆꯩ ꯄꯥꯏꯔꯒ ꯆꯠꯄ ꯉꯝꯖꯔꯦ, ꯃꯁꯥꯁꯦ, ꯃꯁꯥꯅ ꯆꯩꯁꯨ ꯄꯥꯏꯔꯒ ꯆꯠꯄ ꯉꯝꯖꯔꯦ ꯍꯥꯏꯇꯥꯔꯦꯀꯣ꯫ ꯑꯗꯨꯅ ꯁꯤꯒꯨꯝꯕꯒꯤ ꯑꯍꯣꯡꯕ ꯂꯥꯛꯏꯁꯦ ꯑꯩꯅ ꯃꯌꯥꯝꯗ ꯀꯔꯤꯒꯤꯗꯃꯛꯇ ꯎꯍꯟꯖꯔꯤꯅꯣ, ꯈꯪꯍꯟꯖꯔꯤꯅꯣ ꯍꯥꯏꯕ ꯃꯇꯝꯗ, ꯇꯁꯦꯡꯅ ꯍꯧꯖꯤꯛꯁꯤ BP stroke ꯇꯧꯗꯨꯅ ꯅꯥꯕ ꯃꯤꯑꯣꯏ ꯀꯌꯥ ꯑꯃ ꯂꯩꯔꯝꯒꯅꯤ꯫ ꯑꯗꯨ ꯃꯍꯥꯛ ꯃꯁꯥꯁꯤꯁꯨ, ꯍꯧꯖꯤꯛꯀꯤ ꯂꯩꯔꯤꯕ ꯑꯍꯟꯁꯤꯁꯨ ꯗꯣꯛꯇꯔꯗ ꯀꯌꯥ ꯑꯃ ꯌꯦꯡꯉꯨꯔ ꯃꯇꯨꯡꯗ ꯐꯕ ꯉꯝꯗꯅ ꯂꯩꯔꯝꯕꯗꯒꯤ, ꯑꯩꯈꯣꯏ ꯊꯦꯡꯅꯕꯗꯒꯤ ꯍꯥꯏꯔꯤꯕ ꯄ꯭ꯔꯗꯛꯁꯤꯅ ꯃꯔꯝ ꯑꯣꯏꯔꯀꯥꯟꯁꯤꯗ ꯃꯌꯥꯝꯗ ꯃꯥꯒꯤ ꯐꯒꯠꯂꯛꯄꯁꯤ ꯃꯌꯥꯝꯗ ꯈꯪꯍꯟꯗꯕ ꯌꯥꯗꯦ ꯍꯥꯏꯗꯨꯅ ꯑꯗꯨꯝ ꯈꯪꯍꯟꯖꯕꯅꯤ꯫ ꯃꯔꯝꯗꯤ BP stroke ꯇꯧꯗꯨꯅ ꯂꯩꯕ ꯃꯤꯑꯣꯏ ꯀꯌꯥ ꯑꯃꯗꯨꯗ ꯃꯈꯣꯏꯗꯁꯨ ꯑꯆꯧꯕ ꯃꯦꯁꯦꯖ ꯑꯃ ꯄꯤꯅꯕꯒꯤꯗꯃꯛꯇ, ꯑꯗꯨ ꯈꯪꯍꯟꯅꯕꯒꯤꯗꯃꯛꯇ ꯍꯥꯏꯇꯥꯔꯦ, ꯑꯗꯨꯒꯤꯗꯃꯛ ꯊꯝꯖꯕꯅꯤ꯫ ꯆꯦꯅꯦꯜꯁꯤꯅ ꯇꯧꯖꯔꯤꯁꯤ ꯍꯥꯏꯔꯤꯕ ꯄ꯭ꯔꯗꯛ ꯑꯁꯤ ꯑꯦꯗꯚꯔꯇꯥꯏꯁ ꯇꯧꯅꯕ ꯈꯣꯠꯅꯕ ꯍꯥꯏꯗꯨꯅ ꯃꯌꯥꯝꯗ ꯇꯧꯖꯕ ꯅꯠꯆꯗꯦ꯫ ꯆꯨꯝꯅꯈꯛꯀꯤ ꯃꯌꯥꯝꯗꯁꯨ ꯀꯔꯤꯒꯨꯝꯕ ꯈꯔꯗꯤ ꯁꯤꯅ ꯐꯔꯤꯕ ꯄꯣꯠꯁꯛꯁꯤꯡꯁꯤꯅ ꯑꯐꯕ ꯈꯔꯗꯤ ꯃꯌꯥꯝꯗ ꯁꯨꯝ ꯈꯪꯃꯤꯟꯅꯍꯧꯕ ꯀꯥꯟꯗ ꯀꯥꯟꯅꯕ ꯈꯔ ꯂꯩꯒꯗ꯭ꯔꯥ ꯍꯥꯏꯗꯨꯅ ꯃꯌꯥꯝꯗ ꯈꯨꯗꯣꯜ ꯇꯝꯖꯕꯅꯤ꯫ ꯑꯗꯣ ꯉꯁꯤ ꯈꯨꯗꯣꯜ ꯇꯝꯖꯔꯒꯦ ꯃꯌꯥꯝ꯫ ꯅꯨꯃꯤꯠ 45ꯅꯤ ꯍꯤꯗꯥꯛꯁꯤ ꯁꯤꯖꯤꯟꯅꯔꯕ ꯐꯥꯎꯕꯗ ꯅꯨꯃꯤꯠ 45ꯅꯤꯗ ꯃꯁꯥꯗ ꯂꯩꯔꯤꯕ ꯑꯍꯣꯡꯕꯁꯦ, ꯃꯁꯥ ꯃꯊꯟꯇ ꯆꯠꯄ ꯉꯝꯖꯔꯛꯄꯁꯦ ꯀꯔꯝꯕ ꯃꯑꯣꯡꯗ ꯂꯩꯔꯛꯀꯦ ꯍꯥꯏꯕꯗꯣ ꯑꯃꯨꯛ ꯌꯦꯡꯃꯤꯟꯅꯁꯤ꯫ ꯁꯤꯒꯤ ꯃꯈꯥ ꯇꯥꯔꯛꯄꯁꯨ ꯁ꯭ꯇꯦꯞ ꯕꯥꯏ ꯁ꯭ꯇꯦꯞ ꯑꯩ ꯃꯊꯪ ꯃꯅꯥꯎ ꯅꯥꯏꯅ ꯑꯗꯨꯃꯛ ꯎꯠꯊꯣꯛꯆꯔꯛꯀꯦ, ꯍꯥꯏꯗꯤ ꯃꯇꯝ ꯃꯇꯝꯗꯨꯒꯤ ꯃꯇꯨꯡ ꯏꯟꯅ, ꯍꯥꯏꯗꯤ ꯃꯇꯝ ꯌꯧꯔꯛꯑꯀꯥꯟꯗꯀꯣ꯫ ꯉꯁꯤꯒꯤꯗꯤ ꯍꯧꯖꯤꯛ ꯐꯥꯎꯗ ꯂꯩꯔꯤꯕ ꯁꯤꯗ ꯄ꯭ꯔꯗꯛꯁꯤ ꯁꯤꯖꯤꯟꯅꯔꯀꯥꯟꯁꯤꯗ 45 ꯗꯦꯖ ꯐꯥꯎꯕꯗ ꯂꯩꯔꯤꯕ ꯑꯍꯣꯡꯕꯁꯤ ꯑꯃꯨꯛꯇꯪ ꯃꯌꯥꯝꯗ ꯈꯨꯗꯣꯜ ꯇꯝꯖꯒꯦ꯫ ꯃꯤꯠꯌꯦꯡ ꯇꯥꯃꯤꯟꯅꯁꯤꯀꯣ꯫ ꯑꯣꯀꯦ, ꯑꯁ, ꯌꯥꯝ ꯊꯤꯅ ꯐꯔꯦ ꯁꯤꯗꯤ꯫ ꯌꯥꯝ ꯊꯤꯅ ꯐꯔꯦ꯫ ꯍꯣ, ꯊꯥ ꯃꯈꯥꯏ ꯑꯃꯗꯅꯤ ꯍꯧꯖꯤꯛ ꯑꯩꯈꯣꯏꯒꯤ ꯁꯤꯒꯤ ꯐꯥꯏꯇꯣ ꯂꯥꯏꯐ ꯅꯦꯆꯔꯦꯜ ꯁꯦꯜꯁꯤ ꯆꯥꯕꯗꯒꯤ ꯀꯀꯥꯒꯤ ꯂꯥꯛꯏꯕ ꯑꯍꯣꯡꯕꯁꯦ ꯁꯨꯞꯅꯒꯤ ꯊꯥ ꯃꯈꯥꯏ ꯑꯃꯁꯤꯗ ꯑꯁꯤ ꯌꯧꯅ ꯑꯍꯣꯡꯕ ꯂꯥꯛꯄꯁꯤꯅꯗꯤ ꯑꯩꯈꯣꯏ ꯃꯄꯨꯡ ꯐꯥꯅ ꯃꯥꯒꯤ ꯗꯣꯁꯁꯤ ꯆꯥꯕꯤꯔꯒꯗꯤ ꯑꯗꯨꯛ ꯃꯇꯤꯛ ꯌꯥꯝ ꯊꯨꯅ ꯐꯔꯅꯤ ꯍꯥꯏꯇꯥꯔꯦ꯫ ꯈꯨꯠꯁꯦ ꯑꯩꯈꯣꯏ ꯈꯨꯠꯁꯦ ꯐ꯭ꯔꯤ ꯇꯥꯏꯗꯅ, ꯁꯥꯔ? ꯃꯈꯣꯡ ꯑꯗꯨꯝ ꯊꯠꯂꯝꯗꯕꯅꯦꯕ꯫ ꯍꯥꯟꯅꯗꯤ ꯀꯔꯤꯝ ꯉꯝꯕ ꯅꯠꯇꯦꯕꯀꯣ꯫ ꯀꯔꯤꯝ ꯉꯝꯕ ꯅꯠꯇꯦ, ꯂꯦꯞꯄꯕꯨ ꯉꯝꯗꯦ꯫ ꯃꯤꯅ ꯄꯥꯏꯕꯤꯔꯗꯅꯦ꯫ ꯁꯤ ꯂꯦꯞꯍꯟꯒꯦ ꯑꯝꯇ꯫ ꯃꯣꯏ ꯃꯔꯤ ꯃꯉꯥ ꯄꯥꯏꯕ ꯑꯩ ꯂꯦꯞ ꯉꯝꯗꯦ꯫ ꯑꯣꯀꯦ, ꯑꯣꯀꯦ꯫ ꯁꯤ ꯀꯩꯝ ꯇꯧꯗ꯭ꯔꯦꯕ꯫ ꯍꯧꯒꯠꯄ ꯉꯝꯗ꯭ꯔꯤꯗ꯫ ꯌꯥꯔꯦꯗꯅ ꯁꯤꯗꯤ? ꯑꯁ, ꯌꯥꯝ ꯐꯔꯦ, ꯌꯥꯝ ꯐꯔꯦ꯫ ꯈꯨꯠꯁꯦ ꯁꯤ ꯑꯩ ꯁꯤ ꯄꯥꯏꯕ ꯅꯠꯇꯦꯕ꯫ ꯁꯤ ꯍꯥꯏꯐꯦꯠ ꯁꯨꯃꯥꯏꯅ ꯂꯩꯔꯦꯗꯅ, ꯀꯀꯥ ꯐꯝꯊꯔꯣ꯫ ꯇꯨ, ꯁꯤꯗ ꯃꯥꯅ ꯁꯤ ꯁꯥꯏꯕ ꯀꯥꯈꯠꯂꯦꯗꯅ, ꯁꯤꯗ ꯐꯥꯔꯒ ꯁꯤꯗ ꯑꯃꯨꯛ ꯃꯥꯅ ꯍꯧꯒꯠꯂꯛꯄꯅꯦꯕ꯫ ꯁꯤꯁꯨ ꯀꯀꯥꯅ ꯁꯤ ꯃꯈꯨꯠ ꯀꯣꯟꯖꯔꯛꯄ ꯑꯩ ꯁꯤ ꯊꯦꯡꯕꯅꯦꯕ꯫ ꯌꯥꯔꯕ ꯍꯧꯒꯠꯂꯛꯄꯁꯤꯁꯨ, ꯁꯤ ꯐꯝꯊꯔꯣ꯫ ꯇꯨ꯫ ꯐꯨꯔꯤꯠꯀ ꯂꯤꯠꯁꯟꯕꯁꯤꯗꯅꯦ, ꯀꯩꯅꯣ ꯇꯧꯕ ꯃꯥꯜꯂꯦꯕ, ꯑꯩꯅ ꯃꯨꯊꯠꯄ ꯃꯥꯟꯕꯅꯦ꯫ ꯀꯀꯥꯅ ꯂꯣꯏ ꯇꯧꯖꯕ ꯉꯥꯛꯇꯅꯦꯕ꯫ ꯐꯨꯔꯤꯠ ꯂꯧꯊꯣꯛꯑꯗꯤ ꯑꯃꯨꯛ ꯀꯌꯥꯝ, ꯇꯨ꯫ ꯌꯥꯔꯕ? ꯌꯥꯔꯦ꯫ ꯌꯥꯝ ꯐꯔꯦ, ꯌꯥꯝ ꯐꯔꯦ ꯁꯤꯗꯤ꯫ ꯇꯨꯡ ꯀꯣꯏꯅ ꯁꯨꯝ ꯃꯇꯝ ꯆꯥꯅ ꯆꯥꯕ ꯊꯛꯄ ꯈꯔ ꯉꯥꯛꯄꯤꯔꯒꯀꯣ꯫ ꯇꯧꯒꯦ, ꯇꯧꯒꯦ꯫ ꯐꯖꯅ ꯆꯥꯕꯤꯔꯣ ꯍꯤꯗꯥꯛꯁꯤ꯫ ꯏꯁꯤꯡꯁꯨ ꯆꯥꯡ ꯅꯥꯏꯅ ꯈꯔ ꯊꯛꯄꯤꯕ ꯅꯠꯇ꯭ꯔꯣ? ꯊꯛꯏ, ꯊꯛꯏ꯫ ꯑꯣ, ꯊꯛꯄꯤꯌꯣ꯫ ꯑꯗꯨꯒ ꯁꯨꯝ ꯑꯩꯈꯣꯏꯒꯤ ꯍꯤꯗꯥꯛꯁꯤ ꯂꯦꯞꯇꯤ ꯂꯦꯞꯄꯤꯔꯅꯨꯀꯣ꯫ ꯂꯦꯞꯄꯤꯔꯅꯨ ꯍꯥꯏꯗꯤ, ꯅꯣꯡ ꯅꯤꯅꯤ ꯂꯦꯞꯈꯤꯕ ꯈꯣꯠꯈꯤꯕ ꯇꯧꯕꯁꯦ ꯐꯠꯇꯦꯕ꯫ ꯍꯣꯏ, ꯑꯗꯨ ꯃꯄꯨꯡ ꯐꯥꯅ ꯑꯗꯨꯃꯛ ꯁꯨꯝ ꯆꯥꯊꯕꯤꯌꯣ ꯍꯤꯗꯥꯛꯁꯦ꯫ ꯍꯣꯏ꯫ ꯍꯛꯆꯥꯡ ꯌꯥꯝ ꯀꯜꯂꯛꯀꯅꯤ, ꯑꯗꯨ ꯂꯣꯏꯅ ꯆꯠꯄ ꯈꯣꯠꯄ ꯂꯣꯏ ꯉꯝꯃꯛꯀꯅꯤ꯫ ꯍꯣꯏ꯫ ꯍꯣꯏ꯫ ꯊꯥ 6ꯀꯤ ꯄꯨꯔꯛꯄ ꯑꯩ ꯂꯧꯔ ꯊꯝꯖꯔꯕꯅꯤ꯫ ꯍꯣꯏ, ꯍꯣꯏ꯫ ꯑꯁ, ꯌꯥꯝ ꯐꯔꯦ, ꯌꯥꯝ ꯐꯔꯦ꯫ ꯃꯊꯪ ꯑꯃꯨꯛ ꯑꯩ ꯂꯧꯊꯈꯤꯗꯦ, ꯑꯩ ꯍꯣꯏ, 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 ꯍꯣꯏ꯫ ꯑꯗꯨꯅꯦ꯫ ꯅꯥꯗ꯭ꯔꯒ ꯂꯣꯏꯔꯦꯕ꯫ ꯍꯣꯏ꯫ ꯑꯁ, ꯌꯥꯝ ꯐꯖꯅ ꯏꯝꯄ꯭ꯔꯨꯚ ꯑꯣꯏꯔꯦ ꯁꯤꯗꯤ꯫ ꯐꯤꯂꯝ ꯀꯨꯝꯕ ꯌꯥꯔꯛꯇ꯭ꯔꯦ꯫ ꯃꯍꯟꯇꯥꯒ ꯀꯥꯀꯨꯒ ꯊꯣꯛꯂꯛ꯫ ꯑꯁ, ꯐꯤꯂꯝꯒ ꯌꯥꯎ ꯌꯥꯔꯅꯤ ꯍꯥꯏꯗꯧꯅ꯫ ꯌꯥꯔꯅꯤ, ꯌꯥꯔꯅꯤ꯫ ꯁꯤ ꯍꯧꯖꯤꯛ ꯂꯩꯔꯤꯁꯤ ꯅꯨꯃꯤꯠ 45ꯅꯤꯗꯅꯦꯕꯀꯣ꯫ 45, ꯊꯥ ꯑꯃꯒ ꯃꯈꯥꯏ꯫ ꯊꯥ ꯑꯃ ꯃꯈꯥꯏꯗ ꯂꯥꯛꯄ ꯑꯍꯣꯡꯕꯗꯨꯅꯤ꯫ ꯊꯥꯗꯣꯛꯄꯤꯌꯨ, ꯊꯥꯗꯣꯛꯄꯤꯌꯨ, ꯌꯦꯡꯁꯤ꯫ ꯑꯣꯀꯦ, ꯃꯁꯥꯅ ꯆꯠꯄ ꯉꯝꯃꯦ꯫ ꯌꯥꯝ ꯐꯖꯅ ꯏꯝꯄ꯭ꯔꯨꯚ ꯑꯣꯏꯔꯦ ꯁꯤꯗꯤ꯫ ꯊꯥ ꯑꯃ ꯐꯥꯔ ꯂꯥꯛꯀꯅꯤ, ꯑꯗꯨꯗ ꯂꯥꯛꯀꯗ꯭ꯔꯥ, ꯂꯥꯛꯀꯗ꯭ꯔꯥꯅ ꯌꯦꯡꯕꯅꯦꯕ, ꯂꯥꯛꯇꯕ꯫ ꯍꯦ, ꯈꯪꯗ꯭ꯔꯦ꯫ ꯀꯟꯅ ꯆꯠꯂꯨ, ꯍꯔꯥꯎ ꯍꯔꯥꯎꯗꯅꯅꯦ꯫ ꯑꯃꯨꯛ ꯇꯨꯁꯟꯅꯤ꯫ ꯀꯩꯅꯣꯗꯣ, ꯑꯩꯈꯣꯏ ꯉꯝꯖꯔꯣꯏ꯫ ꯅꯥꯟꯕꯅꯤꯅꯀꯣ꯫ ꯍꯔꯥꯎꯗꯅꯕꯀꯣ, ꯑꯃꯨꯛ ꯇꯨꯁꯟꯅꯤ꯫ ꯃꯊꯪꯁꯤꯗꯤ ꯊꯥꯕꯜ ꯌꯥꯎꯕ ꯌꯥꯔꯅꯤ꯫ ꯑꯩꯅ ꯐꯤꯂꯝ ꯀꯨꯝ ꯂꯥꯛꯑꯅꯤ ꯍꯥꯏꯁꯦ꯫ ꯀꯔꯤ ꯑꯍꯣꯡꯕ ꯂꯩꯒꯦ? ꯁꯤ ꯌꯥꯝ ꯐꯖꯅ ꯍꯣꯡꯉꯤ ꯀꯩꯅꯣ ꯁꯤꯗꯤ꯫ ꯆꯩ ꯄꯥꯏꯕ ꯉꯝꯖꯔꯦ, ꯑꯗꯒꯤ ꯃꯁꯥ ꯃꯊꯟꯇ ꯆꯠꯄ ꯉꯝꯖꯔꯦ ꯆꯩ ꯄꯥꯏꯔꯒ꯫ ꯈꯔ ꯂꯩꯔꯗꯤ ꯆꯩ ꯄꯥꯏꯗ꯭ꯔꯁꯨ ꯌꯥꯔꯛꯑꯅꯦꯕ ꯁꯤꯗꯤ꯫ ꯄꯥꯏꯗ꯭ꯔꯁꯨ ꯑꯩꯈꯣꯏꯅ ꯆꯠꯍꯟꯕ ꯉꯝꯃꯦꯕꯀꯣ꯫ ꯑꯗꯨꯏꯅ ꯃꯥꯅ ꯆꯩꯅꯥꯁꯦ ꯑꯣꯏꯅ ꯄꯥꯏꯖꯒꯦꯅ꯫ ꯍꯣꯏ, ꯍꯣꯏ꯫ ꯇꯞꯅ ꯌꯦꯡꯉꯒ ꯇꯞꯅ ꯆꯠꯂꯣ꯫ ꯊꯨꯅ ꯆꯠꯀꯅꯣ, ꯇꯞꯅ ꯑꯗꯨꯝ ꯆꯠꯂꯣ꯫ ꯀꯩꯅꯣ ꯉꯁꯤ ꯈꯨꯅꯤꯡ ꯇꯥꯗꯦ ꯀꯩꯅꯣ? ꯌꯥꯝ ꯀꯨꯏꯅ ꯐꯝꯕ ꯃꯥꯜꯂꯦ꯫ ꯉꯔꯥꯡꯗꯤ ꯐꯅ ꯁꯥꯡꯅ ꯂꯝꯕꯦꯟꯗ ꯆꯠꯍꯟꯕꯅꯦ ꯑꯩꯅ ꯅꯨꯡꯗꯥꯡ ꯋꯥꯏꯔꯝ꯫ ꯈꯔ ꯇꯥꯕ ꯍꯧꯔꯦ ꯈꯣꯡꯁꯦ ꯅꯪꯁꯦ꯫ ꯃꯈꯨꯠꯁꯦ ꯆꯠꯄꯩ ꯃꯊꯨꯞ ꯊꯨꯞꯄ ꯊꯨꯞꯄ꯫ ꯃꯊꯨꯟ ꯁꯨꯗꯣꯛ ꯈꯣꯠꯄꯗꯨꯕꯨ꯫ ꯃꯥꯅꯦ, ꯃꯥꯅꯦ, ꯃꯥꯅꯦ꯫ ꯑꯁ, ꯌꯥꯝ ꯐꯖꯅ ꯉꯝꯃꯦ ꯁꯤꯗꯤ꯫ ꯅꯨꯃꯤꯠ 45ꯅꯤꯗ ꯂꯩꯔꯤꯕ ꯑꯍꯣꯡꯕꯅꯤ꯫ ꯅꯍꯥꯟꯗꯣ ꯅꯨꯃꯤꯠ 17ꯅꯤꯗꯅꯤꯀꯣ, 17ꯅꯤꯗ ꯃꯌꯥꯝ, ꯃꯤꯅ ꯁꯝꯃꯀꯥꯟꯗ ꯆꯠꯄꯒꯤ ꯐꯤꯕꯝꯗ ꯂꯩꯍꯧꯕꯅꯦ꯫ ꯍꯧꯖꯤꯛꯇꯤ ꯃꯤ ꯁꯝꯗꯅ ꯆꯩꯁꯨ ꯇꯧꯔꯒ ꯃꯁꯥ ꯃꯊꯟꯇ ꯆꯠꯄ ꯉꯝꯖꯔꯦ ꯅꯨꯃꯤꯠ 45ꯅꯤꯗ꯫ ꯇꯞꯅ ꯂꯩ, ꯇꯞꯅ ꯂꯩ꯫ ꯋꯥꯔꯦ꯫ ꯌꯥꯏꯌꯦ꯫ ꯃꯤꯅꯤꯠ 3 ꯄꯨꯔꯥ ꯆꯠꯄ ꯉꯝꯃꯦ ꯍꯧꯖꯤꯛ ꯐꯥꯎꯗꯀꯣ꯫ ꯇꯧꯕꯤꯕ꯭ꯔꯣ? ꯋꯥꯕꯩ꯫ ꯅꯠꯇꯦ꯫ ꯁꯤꯔꯣ? ꯑꯃꯨꯛ ꯌꯦꯛꯁꯦ꯫ ꯑꯩ ꯅꯥꯎꯕꯤ ꯍꯧꯒꯠꯂꯧꯅꯦ꯫ ꯑꯩ ꯐꯥꯒꯦ ꯍꯥꯏꯅ꯫ ꯑꯗꯨꯗꯣ꯫ ꯃꯈꯨꯝ ꯆꯥꯗꯦ, ꯃꯈꯨꯝ ꯆꯥꯗꯦ꯫ ꯁꯤ ꯃꯈꯣꯡꯁꯦ ꯊꯣꯝꯕ ꯇꯥꯔꯦꯅꯦ, ꯃꯈꯨꯝ ꯆꯥꯗꯦ, ꯃꯤ꯫ ꯌꯥꯔꯦ, ꯌꯥꯔꯦ꯫ ꯃꯈꯨꯝ ꯆꯥꯔ ꯃꯀꯣꯛꯇꯣ ꯃꯥꯏ ꯊꯣꯝꯖꯤꯟꯖꯔꯒ꯫ ꯀꯀꯥ, ꯍꯥꯟꯅ ꯃꯤꯡꯕꯨꯗꯤ ꯍꯥꯏꯕꯤꯈ꯭ꯔꯦ, ꯑꯃꯨꯛꯀ ꯍꯥꯏꯕꯤꯌꯣ ꯃꯤꯡ ꯂꯩꯐꯝꯁꯤꯀꯣ꯫ ꯃꯌꯥꯝꯁꯨ ꯈꯪꯅꯕ꯫ ꯃꯦꯍꯔꯥ꯫ ꯍꯥ? ꯊꯧꯕꯥꯜ ꯅꯤꯉꯣꯝꯕꯝ ꯍꯦꯔꯥ꯫ ꯊꯧꯕꯥꯜ ꯅꯤꯉꯣꯝꯕꯝꯗꯒꯤ ꯍꯦꯔꯥ ꯀꯣ꯫ ꯅꯍꯥꯟꯁꯦ ꯑꯩꯈꯣꯏ ꯐꯥꯏꯗꯣ ꯂꯥꯏꯐꯀꯤ ꯅꯦꯆꯔꯦꯜ ꯏꯟꯁꯦ ꯍꯤꯗꯥꯛꯁꯦ ꯆꯥꯕꯤꯔꯕ ꯃꯇꯨꯡꯗ, ꯑꯩꯈꯣꯏꯒꯤ ꯍꯥꯟꯅ ꯂꯩꯕꯤꯔꯝꯃꯤꯕꯁꯦ BP stroke ꯇꯧꯕꯅꯦꯕꯀꯣ꯫ ꯃꯥꯅꯤ, ꯃꯥꯅꯤ꯫ BP stroke ꯇꯧꯗꯨꯅ ꯂꯩꯔꯝꯕꯒꯤ ꯃꯑꯣꯡ ꯃꯇꯧ ꯍꯥꯟꯅ ꯁꯨꯝ PK ꯆꯦꯅꯦꯜꯗꯁꯨ ꯎꯠꯊꯣꯛꯆꯈ꯭ꯔꯦ꯫ ꯑꯗꯣ ꯅꯨꯃꯤꯠ 17ꯅꯤꯒꯤ ꯃꯇꯨꯡꯗ ꯍꯣꯏ꯫ ꯂꯩꯔꯛꯄ ꯑꯍꯣꯡꯕ ꯐꯤꯕꯝꯗꯨ ꯃꯃꯥꯡꯗ ꯎꯍꯟꯖꯈ꯭ꯔꯦ ꯍꯥꯏꯇꯥꯔꯦ꯫ ꯍꯣꯏ꯫ ꯑꯗꯨ ꯅꯨꯡꯁꯤꯖꯔꯕ ꯃꯌꯥꯝ, ꯑꯩꯒꯤ ꯚ꯭ꯌꯨꯋꯔꯁꯤꯡꯅꯁꯨ ꯑꯗꯨꯃꯛ ꯃꯇꯨꯡ ꯇꯥꯔꯛꯄꯗ ꯀꯔꯝꯕ ꯐꯤꯕꯝꯗ ꯂꯩꯔꯤ ꯍꯥꯏꯅ ꯑꯃꯨꯛꯇꯪ ꯎꯠꯊꯣꯛꯄꯤꯔꯛꯑꯣ ꯍꯥꯏꯅ ꯌꯥꯝ ꯀꯟꯅ ꯍꯥꯏꯕꯤꯕꯗꯣ ꯉꯁꯤ ꯃꯌꯥꯝꯗ ꯎꯠꯊꯣꯛꯆꯔꯒꯦ꯫ ꯑꯗꯣ ꯑꯩꯈꯣꯏꯒꯤ ꯀꯀꯥꯁꯤꯅ ꯍꯧꯖꯤꯛꯐꯥꯎꯗ ꯂꯩꯕ ꯉꯁꯤꯁꯦ ꯅꯨꯃꯤꯠ ꯀꯌꯥꯅꯤ? ꯅꯨꯃꯤꯠ 45ꯅꯤ ꯆꯞ ꯆꯥꯔꯦꯕꯀꯣ꯫ ꯍꯣꯏ, ꯍꯣꯏ꯫ ꯅꯨꯃꯤꯠ 45ꯅꯤ ꯆꯞ ꯆꯥꯅ ꯂꯩꯕꯁꯤꯗ ꯂꯩꯔꯤꯕ ꯑꯍꯣꯡꯕ, ꯅꯨꯡꯉꯥꯏꯕ ꯈꯨꯗꯤꯡꯃꯛꯁꯤꯡꯗꯣ ꯂꯣꯏꯅ ꯑꯝꯇ ꯊꯝꯕꯤꯌꯨ, ꯀꯀꯥ꯫ ꯅꯨꯃꯤꯠ 45ꯅꯤꯁꯤꯗ ꯑꯩ ꯍꯛꯆꯥꯡ ꯌꯥꯝ ꯅꯨꯡꯉꯥꯏ꯫ ꯆꯠꯄ ꯈꯣꯠꯄ ꯏꯇꯣꯝꯇ ꯑꯌꯥꯝꯕ ꯃꯇꯝꯗ ꯉꯝꯃꯤ꯫ ꯃꯤ ꯄꯥꯏꯗ꯭ꯔꯁꯨ ꯆꯩ ꯃꯆꯥ ꯑꯃ ꯄꯥꯏ ꯏꯇꯣꯝ ꯆꯠꯆꯕ ꯉꯝꯖꯔꯦ꯫ ꯑꯃꯨꯛ ꯆꯥꯕ ꯊꯛꯄꯁꯨ ꯌꯥꯝ ꯅꯨꯡꯉꯥꯏ ꯁꯤ ꯍꯤꯗꯥꯛꯁꯤ ꯆꯥꯕꯗꯒꯤ꯫ ꯁꯤ ꯑꯍꯤꯡ ꯇꯨꯝꯕꯁꯨ ꯍꯥꯟꯅꯗꯤ ꯇꯨꯝꯃꯝꯗꯦ, ꯍꯧꯖꯤꯛꯇꯤ ꯄꯨꯔꯥ ꯇꯨꯝꯃꯦ꯫ ꯀꯔꯤꯝꯇ ꯇꯧꯗꯦ, ꯑꯩ ꯍꯛꯆꯥꯡ ꯀ꯭ꯌꯣꯔ ꯑꯣꯏꯔꯦ ꯍꯥꯏꯕ ꯌꯥꯔꯦ꯫ ꯆꯠꯄ ꯈꯣꯠꯄꯁꯤꯗ ꯈꯤꯇꯪ ꯀꯩꯅꯣ ꯇꯧꯏ ꯍꯥꯏꯕꯒꯤ ꯋꯥ ꯃꯉꯥꯏꯔꯦ꯫ ꯅꯠꯇ꯭ꯔꯒꯗꯤ ꯑꯩ ꯀꯔꯤꯝ ꯐꯥꯎ ꯂꯩꯇꯦ꯫ ꯑꯣꯀꯦ, ꯂꯣꯏꯅ ꯉꯝꯃꯛꯀꯅꯤ꯫ ꯍꯧꯖꯤꯛꯐꯥꯎ ꯂꯩꯔꯤꯁꯤꯅꯗꯤ ꯍꯥꯟꯅꯗꯤ ꯆꯩ ꯄꯥꯏꯔꯒ ꯆꯠꯄꯁꯤꯕꯨ ꯉꯝꯃꯝꯕ ꯅꯠꯇꯦꯕꯀꯣ? ꯀꯗꯥꯏꯗꯒꯤ? ꯐꯃꯨꯡꯗꯒꯤ ꯍꯧꯒꯠꯄ ꯉꯝꯄꯣꯟꯇꯦ꯫ ꯑꯣꯀꯦ, ꯑꯗꯣ ꯍꯤꯗꯥꯛꯁꯤ ꯆꯥꯔꯕ ꯃꯇꯨꯡꯗ ꯅꯨꯃꯤꯠ 45ꯅꯤ, ꯁꯣꯔꯤ, ꯅꯨꯃꯤꯠ 17ꯅꯤꯁꯤꯗ ꯑꯩꯈꯣꯏ ꯐꯝꯃꯒ ꯐꯝꯃꯒ ꯂꯩꯔꯦ, ꯑꯗꯨꯒ ꯃꯌꯥꯝꯅ ꯑꯃꯨꯛ ꯁꯝꯃꯒ ꯆꯠꯄ ꯈꯣꯠꯄꯒꯤ ꯃꯥꯅꯤ, ꯃꯥꯅꯤ꯫ ꯁ꯭ꯇꯦꯞ ꯑꯃ ꯑꯩꯈꯣꯏ ꯎꯖꯈ꯭ꯔꯦꯕꯀꯣ꯫ ꯍꯣꯏ꯫ ꯉꯁꯤꯁꯦ ꯅꯨꯃꯤꯠ 45ꯅꯤꯁꯤꯗ ꯂꯩꯔꯤꯕ ꯑꯍꯣꯡꯕꯁꯦ, ꯑꯍꯣꯡꯕꯁꯦ꯫ ꯑꯩꯈꯣꯏ ꯏꯁꯥꯅ ꯆꯩ ꯄꯥꯏꯔꯒ ꯏꯁꯥ ꯏꯊꯟꯇ ꯆꯠꯆꯕ ꯉꯝꯕꯒꯤ ꯂꯝꯕꯤ ꯐꯥꯎ, ꯑꯗꯒꯤ ꯐꯝꯃꯝꯕꯗꯒꯤ ꯍꯧꯒꯠꯆꯕ ꯉꯝꯕꯒꯤ ꯉꯝꯃꯦ, ꯉꯝꯃꯦ꯫ ꯑꯗꯨꯁꯤꯡꯗꯣ ꯂꯩꯔꯦꯕꯀꯣ꯫ ꯑꯇꯣꯞ ꯑꯇꯣꯞꯄ ꯁꯨꯝ ꯆꯥꯕ ꯊꯛꯄ ꯅꯨꯡꯉꯥꯏꯕ ꯀꯔꯤ ꯀꯔꯤ ꯂꯩꯕꯤꯒꯦ, ꯁꯨꯝ ꯍꯤꯗꯥꯛ ꯁꯤꯖꯤꯟꯅꯔꯒ? ꯍꯤꯗꯥꯛꯁꯤ ꯆꯥꯔꯒ ꯂꯣꯏ ꯅꯨꯡꯉꯥꯏ꯫ ꯆꯥꯕ ꯊꯛꯄꯗ ꯀꯔꯤꯝ ꯕꯟ ꯂꯩꯇꯦ꯫ ꯍꯦꯟꯅ ꯑꯗꯨꯝ ꯆꯥꯏ꯫ ꯂꯣꯏꯅ ꯅꯨꯡꯉꯥꯏꯔꯦꯕꯀꯣ꯫ ꯑꯇꯩ ꯃꯈꯥ ꯇꯥꯅ ꯁꯨꯝ ꯍꯤꯗꯥꯛꯁꯦ ꯃꯈꯥ ꯇꯥꯅ ꯆꯥꯊꯕꯤꯔꯀꯥꯟꯗ ꯏꯁꯥꯗ ꯀꯔꯤ ꯀꯔꯤ ꯐꯥꯎꯗ ꯅꯨꯡꯉꯥꯏꯔꯛꯀꯅꯤ ꯈꯟꯕꯤꯒꯦ? ꯑꯩ ꯍꯧꯖꯤꯛ ꯆꯥꯔꯤꯕ ꯁ꯭ꯇꯦꯖꯀꯤ ꯃꯇꯨꯡ ꯏꯟꯅ ꯃꯊꯪꯒꯤ ꯁꯨꯝ ꯆꯥꯕꯗ ꯑꯩ ꯄꯨꯔꯥ ꯑꯩ ꯐꯅꯤ ꯍꯥꯏꯁꯦ ꯑꯩ ꯑꯁꯥ ꯂꯩ꯫ Okay, okay. ꯋꯥ ꯉꯥꯡꯕꯁꯦ ꯁꯨꯃꯥꯏꯅ ꯇꯧꯕꯤꯔꯝꯕ꯭ꯔꯥ, ꯀꯃꯥꯏꯅ ꯇꯧꯒꯦ? ꯍꯥꯟꯅ ꯇꯧꯔꯝꯗꯦ, ꯍꯧꯖꯤꯛ ꯁꯦꯡꯉꯛꯑꯕꯅꯤ꯫ ꯁꯦꯡꯉꯤꯀꯣ꯫ ꯅꯍꯥꯟ ꯃꯃꯥꯡꯗꯕꯨ ꯈꯔ ꯁꯦꯡꯉꯝꯗꯦꯕꯀꯣ꯫ ꯁꯦꯡꯉꯝꯗꯦ꯫ ꯊꯩꯌꯦꯕ ꯈꯔꯀꯣ꯫ ꯉꯁꯤꯗꯤ ꯌꯥꯝ, ꯍꯥꯏꯗꯤ ꯃꯌꯦꯛ ꯌꯥꯝ ꯁꯦꯡꯉꯦꯕ꯫ ꯑꯗꯨꯅꯤ꯫ ꯑꯣꯀꯦ꯫ ꯁꯨꯝ ꯃꯈꯥ ꯇꯥꯅ ꯆꯥꯕꯤꯌꯣ ꯀꯣ꯫ ꯑꯗꯨꯒ ꯌꯥꯝ ꯊꯨꯅ ꯐꯔꯛꯀꯅꯤ ꯁꯤ ꯂꯩꯔꯤꯕ꯫ ꯑꯗꯨꯒ ꯑꯩꯈꯣꯏꯒꯤ ꯃꯍꯧꯁꯥꯒꯤ ꯇꯧꯕꯤꯔꯤꯕ ꯃꯁꯥꯁ ꯇꯧꯕꯤꯕ ꯈꯣꯠꯄꯀꯣ, ꯂꯦꯡꯗꯅ ꯑꯗꯨꯝ ꯈꯔ ꯑꯗꯨꯝ ꯇꯧꯕꯤꯌꯣꯕ꯫ ꯑꯗꯣ ꯃꯇꯝ ꯍꯧꯖꯤꯛꯁꯦ ꯊꯥ ꯑꯃꯒ ꯃꯈꯥꯏ ꯂꯩꯔꯦ꯫ ꯊꯥ 2 ꯆꯞ ꯆꯥꯅ ꯑꯃꯨꯛ ꯐꯥꯔꯀꯥꯟꯗ ꯁꯨꯝ ꯂꯥꯛꯆꯒꯦ꯫ ꯑꯗꯨꯒ ꯃꯔꯛꯇ ꯁꯨꯝ ꯑꯩꯈꯣꯏ ꯀꯔꯤ ꯀꯔꯤ ꯂꯩꯒꯦ ꯄꯥꯎ ꯁꯨꯝ ꯐꯥꯎꯅꯁꯦꯕꯀꯣ꯫ ꯌꯥꯝ ꯅꯨꯡꯉꯥꯏꯖꯩ꯫ ꯃꯗꯨ ꯃꯊꯪꯁꯤꯗꯤ ꯑꯩꯈꯣꯏ ꯀꯀꯥꯒꯤ ꯏꯗꯣꯝꯆꯥ ꯁꯣꯝ ꯍꯥꯏꯐꯦꯠ ꯎꯅꯖꯒꯦꯀꯣ꯫ ꯁꯤ ꯂꯩꯔꯤꯁꯤ ꯑꯩꯈꯣꯏ ꯀꯀꯥꯒꯤ ꯏꯗꯣꯝꯆꯥꯅꯤ꯫ ꯏꯗꯣꯝꯆꯥ, ꯃꯤꯡ ꯑꯝꯇꯪ ꯍꯥꯏꯕꯤꯌꯨ꯫ ꯅꯤꯉꯣꯝꯕꯝ ꯔꯣꯃꯥ꯫ ꯅꯤꯉꯣꯝꯕꯝ ꯔꯣꯃꯥ꯫ ꯑꯗꯨ ꯀꯀꯥꯒꯤ ꯂꯩꯔꯝꯕ ꯐꯤꯕꯝ ꯑꯃꯁꯨꯡ ꯀꯀꯥꯅꯁꯨ ꯍꯥꯏꯕꯨꯗꯤ ꯍꯥꯏꯕꯤꯔꯦꯕꯀꯣ꯫ ꯑꯗꯨ ꯏꯗꯣꯝꯆꯥꯅꯁꯨ ꯍꯥꯟꯅ ꯂꯩꯔꯝꯕ ꯑꯃꯗꯤ ꯍꯧꯖꯤꯛ ꯐꯥꯎꯗ ꯂꯩꯔꯤꯕ ꯁ꯭ꯇꯦꯞ ꯕꯥꯏ ꯁ꯭ꯇꯦꯞ ꯑꯍꯣꯡꯕ ꯂꯥꯛꯄ ꯑꯁꯤꯁꯤꯡꯁꯤ ꯈꯔ ꯁꯨꯝ ꯊꯝꯕꯤꯌꯨ꯫ ꯑꯍꯣꯡꯕ ꯍꯥꯏꯁꯦ ꯍꯧꯖꯤꯛꯇꯤ ꯌꯥꯝ ꯐꯖꯅ ꯍꯣꯡꯉꯦꯗ, ꯍꯥꯟꯅ ꯍꯥꯏꯔꯨꯔꯗꯤ ꯍꯧꯖꯤꯛꯅ ꯌꯥꯝ ꯊꯤꯅ ꯍꯦꯜꯂꯦ꯫ ꯑꯩꯈꯣꯏꯅ ꯃꯊꯟꯇ ꯊꯝꯃꯝꯕꯁꯨ ꯑꯗꯨꯝ ꯌꯥꯔꯦ, ꯆꯠꯊꯣꯛ ꯈꯣꯠꯇꯣꯛꯄꯗ꯫ ꯍꯥꯟꯅ ꯇꯧꯔꯝꯕꯗꯨꯒ ꯍꯥꯏꯔꯨꯔꯗꯤ ꯌꯥꯝ ꯐꯖꯅ ꯁꯦꯡꯅ ꯊꯝꯃꯝꯕꯗ ꯀꯩꯁꯨ ꯆꯤꯡꯅꯗ꯭ꯔꯦ ꯑꯩꯈꯣꯏꯁꯨ꯫ ꯑꯗꯒꯤ ꯍꯥꯟꯅꯗꯤ ꯃꯅꯥꯛꯇꯒꯤ ꯃꯤ ꯑꯃ ꯊꯥꯗꯣꯛꯄ ꯌꯥꯗꯕꯅꯦꯕ꯫ ꯍꯧꯖꯤꯛꯇꯤ ꯌꯥꯔꯦ꯫ ꯑꯩꯈꯣꯏꯁꯨ ꯆꯠꯊꯣꯛꯄꯗ ꯅꯤꯡꯇꯝꯃꯦ, ꯂꯧꯕꯨꯛ ꯊꯕꯛꯇ ꯆꯠꯄ ꯈꯣꯠꯄ ꯂꯣꯏ ꯐꯔꯦ, ꯍꯧꯖꯤꯛꯇꯤ ꯌꯥꯔꯦ꯫ ꯑꯣꯀꯦ, ꯑꯣꯀꯦ꯫ ꯑꯗꯣ ꯍꯤꯗꯥꯛꯁꯤꯅ ꯀꯥꯟꯅꯕ ꯂꯥꯛꯄꯁꯦ ꯋꯥꯈꯜꯗ ꯀꯔꯤ ꯐꯥꯎꯕꯤꯒꯦ? ꯑꯩ ꯌꯥꯝ ꯅꯨꯡꯉꯥꯏ ꯈꯜꯂꯦ꯫ ꯑꯣꯀꯦ, ꯑꯗꯨꯒ ꯃꯌꯥꯝꯗ ꯁꯨꯝ ꯃꯅꯤꯄꯨꯔꯗ ꯂꯩꯔꯤꯕ ꯄ꯭ꯔꯖꯥꯁꯤꯡ ꯁꯨꯃꯥꯏꯅ ꯀꯀꯥꯒꯤ ꯁꯨꯃꯥꯏꯅ BP stroke ꯇꯧꯅ ꯅꯥꯕ ꯃꯤ ꯀꯌꯥ ꯑꯃ ꯂꯩꯔꯝꯒꯅꯤ ꯍꯥꯏꯇꯥꯔꯦꯀꯣ꯫ ꯂꯩꯁꯨ ꯂꯩꯔꯤꯕꯅꯦ, ꯐꯕ ꯉꯝꯗꯅ ꯂꯩꯕ ꯀꯣꯡꯒꯥꯏ ꯑꯃ ꯂꯩ꯫ ꯃꯈꯣꯏꯁꯤꯡꯗꯗꯤ ꯀꯔꯤ ꯍꯥꯏꯅꯤꯡꯒꯦ? ꯑꯗꯣ ꯁꯤ ꯍꯤꯗꯥꯛꯁꯤ ꯆꯥꯔꯒ ꯑꯩꯈꯣꯏꯒꯤꯗꯤ ꯀꯥꯟꯅꯔꯕꯅꯤꯅ ꯃꯣꯏꯁꯨ ꯁꯤ ꯆꯥꯔꯒ ꯀꯥꯟꯅꯕ ꯑꯣꯏꯁꯅꯣꯅ ꯈꯜꯂꯦ꯫ ꯑꯗꯨ ꯃꯣꯏ ꯆꯥꯅꯤꯡꯗ꯭ꯔꯒꯗꯤ ꯈꯪꯗ꯭ꯔꯦ꯫ ꯌꯥꯔꯤꯃꯈꯩꯗꯤ ꯆꯥꯕꯤꯕꯅ ꯐꯔꯦ ꯀꯣ꯫ ꯆꯥꯕꯅꯗꯤ ꯐꯩꯌꯦꯅ ꯈꯜꯂꯦ꯫ ꯑꯩꯈꯣꯏꯒꯤꯗ ꯐꯔꯕꯅꯤꯅ ꯃꯣꯏꯁꯨ ꯐꯍꯟꯅꯤꯡꯉꯦ ꯁꯤꯒꯨꯝꯕꯒꯤ ꯆꯥꯔꯒ꯫ ꯍꯣꯏ, ꯍꯣꯏ꯫ ꯑꯗꯨ ꯀꯀꯥꯗꯤ ꯃꯌꯥꯝꯗ ꯀꯩꯒꯤ ꯍꯥꯏꯕꯤꯅꯤꯡꯒꯦ ꯍꯤꯗꯥꯛꯁꯤꯒꯤ ꯃꯔꯝꯗ? ꯍꯤꯗꯥꯛꯁꯤ ꯃꯔꯝꯗ ꯑꯩꯗꯤ ꯍꯦꯛ ꯃꯅꯤꯄꯨꯔꯗ ꯂꯩꯁꯤ ꯑꯩꯗꯧꯅ ꯇꯧꯔꯕ ꯃꯤꯁꯤꯡꯁꯤ ꯂꯣꯏꯅꯃꯛ ꯑꯁꯤ ꯍꯤꯗꯥꯛꯁꯤ ꯆꯥꯕꯤꯌꯨ ꯁꯤꯅꯤ꯫ Okay, okay. ꯍꯣꯏ, ꯍꯣꯏ꯫ ꯌꯥꯝ ꯅꯨꯡꯉꯥꯏꯖꯩ ꯀꯀꯥ ꯀꯣ꯫ ꯌꯥꯝ ꯊꯨꯅꯁꯨ ꯐꯕ ꯑꯣꯏꯔꯣ, ꯑꯩꯈꯣꯏꯁꯨ ꯌꯥꯝ ꯇꯣꯏꯅ ꯂꯥꯛꯆꯒꯦ꯫ ꯍꯣꯏ, ꯍꯣꯏ꯫ ꯑꯗꯨꯒ ꯀꯀꯥꯁꯨ ꯌꯥꯝ ꯊꯨꯅ ꯐꯔꯅꯤ, ꯐꯕꯁꯨ ꯑꯣꯏꯕꯤꯔꯣꯀꯣ꯫ ꯑꯩꯈꯣꯏꯒꯤ ꯃꯥꯏꯀꯩꯗꯒꯤ ꯑꯉꯝꯕ ꯂꯦꯚꯦꯜꯗ ꯑꯁꯨꯝ ꯍꯣꯠꯅꯖꯔꯛꯀꯦ꯫ ꯑꯗꯨꯒ ꯁꯨꯝ ꯁꯤꯅ ꯍꯥꯏꯔꯤꯕ ꯑꯅꯥꯕꯁꯤꯕꯨ ꯂꯩꯕ ꯇꯥꯔꯒꯗꯤ, ꯇꯁꯦꯡꯅ ꯑꯩꯈꯣꯏ ꯍꯥꯏꯗꯤ ꯐꯅ ꯍꯣꯠꯅꯔꯨꯕ ꯇꯥꯔꯒꯁꯨ, ꯑꯅꯥꯕꯁꯤꯅꯅꯦꯕ ꯂꯣꯏꯅ ꯑꯩꯈꯣꯏꯅ ꯄꯨꯈꯠꯄ ꯉꯝꯗ꯭ꯔꯤꯁꯦ꯫ ꯃꯥꯅꯤ, ꯃꯥꯅꯤ꯫ ꯑꯗꯣ ꯑꯅꯥꯕꯁꯤꯕꯨ ꯂꯩꯇ꯭ꯔꯒꯗꯤ, ꯍꯦꯜꯊ ꯏꯁ ꯋꯦꯜꯊ ꯍꯥꯏꯅꯔꯤꯗꯨꯅꯦꯕ꯫ ꯃꯥꯅꯤ꯫ ꯍꯦꯛ ꯍꯛꯆꯥꯡ ꯐꯕꯅ ꯂꯟꯅꯤ ꯍꯥꯏꯗꯅꯀꯣ꯫ ꯑꯗꯨꯅ ꯍꯥꯟꯅ ꯂꯩꯔꯝꯕꯗꯒꯤ ꯑꯍꯣꯡꯕꯁꯨ ꯌꯥꯝ ꯂꯥꯛꯑꯦ ꯀꯀꯥ꯫ ꯑꯍꯣꯡꯕꯁꯤꯅ ꯃꯔꯝ ꯑꯣꯏꯔꯒ ꯃꯈꯥ ꯇꯥꯅ ꯐꯖꯅ ꯃꯄꯨꯡ ꯐꯥꯅ ꯂꯩꯍꯜꯂꯒ ꯃꯍꯧꯁꯥꯒꯤ ꯄꯨꯟꯁꯤꯗ ꯇꯪ ꯇꯥꯅ ꯑꯝꯇ ꯂꯩꯅꯕ ꯍꯣꯠꯅꯃꯤꯟꯅꯔꯁꯤꯀꯣ꯫